सैरेंग इसी अइब थीसी थौरमगी माइकैदगी अहानबमक्तदा नोंथमम कमल अहागना मियामगी मफमदा खुरमजरी चटखिबा मे थागी नोंसिंग निपान लिसिंग अनिगा कुनगा निथोय इंग नोमाइजिंगी याइफरबा पुंफमदा लमदम असिगी मालेम असिगी वजासिंग अमदी अइबा अइबिसिंगना इरिबा सैरेंगसिंग असिदगी खरतंग लखचरगा सैरेंग इसी अइबा थीसी हाइना मिंगथोलबा सैरेंग पाथोपगी थौरम अमा मियामगी मफमदा खुदोल तमजबगी थौरम हौदोकसखरे थौरम असे मरु ओइना नौना चोंथोरगलिबा अइबा अइबिसिंगी थमोइदा सैरेंग इनिंगबगी वाखल मयोल चोंगलकनबगी पांडमदा पांडमजरगा पुथोकचबनी थौरम असिना साहित्य पुदिनगी पुकै चाखनबगी थौगल तब फंगजबगी खुदोंग चाबा फंगजरे हाइना लौजरे ngasi ing kumja lising aniga kunhumdoi October thagi nongsing ama nomaijing nomit ki yai pharaba pungphamda apunma poramlen marup Assam hojai registration number 265 ki makhada APM Lairembi channel na pangthok chariba saireng isi aiba thisi thauram masigi humpuga nithoi suba tangkak ki saireng pathokpagi thauram miyamgi mafamda khudol tamjari APM Lairembi channel na pangthok chariba saireng isi aiba thisi thauram masigi humpuga nithoi suba tangkak ki saireng pathokpagi thauram asida laukachare saireng mangakha APM Lairembi channel na pangthok chariba saireng isi aiba thisi thauram asigi humpuga nithoi suba tangkak ki saireng pathokpagi thauram asida ahanbagi saireng oina laukachare Assam gi hojai kauba lamdamda leibiriba Saito Buson amadi Laistram Chinthang gold medalist Oja Lairelapam Shruti Kumar gi saireng Cheksillu nongpok nganba haina mingtholaba saireng asibu pathoktuna tahan biribi nongthonbam ningol imomhal Cheksillu nongpok nganba Chingu mana yathokpa lamni khoyum mana yawolba lamni khangde upal wapal khibikna kapling asi hikna tufang khapna kharai khangda pairi nungsina saisak tamjaramba chekla kaya tangdu leitaba mafam thira duna maichak puriba miyoibagi mamitsing thamoida pukningda hakchangda tarari khangamdraba chaina khol kaya gi safu tamda tengthari chingda harauri nuhiknaba khonjelna khonthang yeiri thingba ngamdana maikei sinna lamdam sigi ireicha ifurup singi kanbiyu laurakpa khonjel kayana nakongda singja yesilaki mapu leijadraba tauba huijauna ngairi thongalda halakadra mapubu oidamok yeng yetlomdamok yeng ahingna asum thengzilakpaga matam ama ontharaki thabalgi mangalsu khanghauda mamsinki punsi algebra gi solve ama kanna hotnarabasu phal taba ngamde asum complex oiraki thamoi huramba eigi leikol sida leisat tamkhidare leinam chenbi leirangsu manasu khuitharakle mayolsu kangsilakle iram lenbu miram len oige singnarakpada kangsilakle tharakki saru kayasu chakthek khrabada puarigi lamai kaya kari paubu purakliba kwaksina tang tadraba khongthang masing hengalaki thamoida siren khongbugum khonglaki leitangai kum kahatlaba iramdam sida tongsa phakhraba sarungak ngairaba singda phauram khigadra numit yengningbagi asa choktarabani punsigi aroiba lamai mayek masak lakpa ngamraktare leppa ngamda thori chingpi sanabada awabani he aroibagi punsi lamai khangna khangsinna drabani nangi wahantok achumbada aranba yumpham thonjilabasing pikliba angangi nungsi minokta pethaba ngamdraba nungi thamoising thajakhidraba makhoigi nungsi paujel
ꯄꯨꯟꯁꯤꯁꯦ ꯃꯣꯝꯕꯇꯤꯔꯥ ꯕꯇꯤꯔꯥ ꯅꯠꯇ꯭ꯔꯒ ꯐꯥꯔꯃꯥꯁꯤꯒꯤ ꯁ꯭ꯂꯤꯞꯄꯤꯡ ꯇꯦꯕ꯭ꯂꯦꯠꯔꯥ ꯑꯁꯨꯝꯅ ꯂꯣꯏꯈꯤꯒꯗ꯭ꯔꯥ ꯃꯤꯑꯣꯏꯕꯒꯤ ꯄꯨꯋꯥꯔꯤ ꯆꯨꯞꯁꯤꯟꯈ꯭ꯔꯦ ꯊꯃꯣꯏꯒꯤ ꯑꯔꯥꯝ ꯈꯧꯔꯥꯡ ꯏꯈꯧ ꯂꯥꯡꯉꯛꯏ ꯈꯧꯒꯪꯅꯔꯕ ꯄ꯭ꯔꯤꯊꯤꯕꯤꯁꯨ ꯐꯨꯏꯅ ꯐꯨꯏꯅ ꯍꯣꯜꯂꯛꯏ ꯅꯤꯡꯁꯥꯁꯣꯔ ꯀꯗꯥꯏꯗꯅꯣ ꯂꯦꯞꯂꯤꯕꯁꯤꯕꯨ ꯏꯔꯝꯗꯝꯁꯤꯗꯔꯥ ꯃꯤꯠꯀꯨꯞꯇ ꯌꯦꯡꯂꯤ ꯃꯤꯑꯣꯏ ꯀꯌꯥ ꯀꯌꯥ ꯈꯥ ꯔꯥꯏ ꯈꯪꯗ ꯆꯦꯜꯂꯤꯕ ꯃꯤ ꯃꯥꯟꯅꯕꯁꯤꯡꯗ ꯂꯣꯟꯅ ꯊꯨꯞꯅ ꯉꯥꯡꯅꯕ ꯇꯥꯔꯤ ꯅꯥꯞꯄꯁꯤꯗ ꯀꯔꯤ ꯄꯥꯎꯅꯣ ꯁꯥꯃꯨꯒꯟꯗꯥ ꯁꯤꯕꯒꯤꯔ ꯅꯠꯇ꯭ꯔꯒ ꯁꯥꯃꯨꯅ ꯃꯤ ꯍꯥꯠꯂꯝꯕꯒꯤꯔ ꯂꯩꯀꯥꯝ ꯅꯥꯟꯊꯣꯛꯇꯨꯅ ꯆꯦꯟꯈꯤꯕ ꯁꯒꯣꯜꯒꯨꯝ ꯃꯐꯤ ꯀꯣꯝꯅ ꯆꯦꯜꯂꯤꯕ ꯏꯃꯥꯁꯤꯡ ꯈꯪꯗꯦ ꯑꯅꯧꯕ ꯐꯤꯒꯤ ꯐꯦꯁꯟ ꯁꯣꯔꯥ ꯃꯤꯔꯥꯡꯒꯨꯝ ꯆꯨꯞꯂꯤ ꯃꯤꯑꯣꯏꯕꯒꯤ ꯃꯪꯂꯥꯟ ꯑꯅꯣꯞ ꯎꯞꯂꯒ ꯃꯁꯤꯡ ꯊꯤꯔꯤ ꯇꯧꯉꯝꯕꯁꯤꯡꯅ ꯊꯔꯛꯀꯤ ꯁꯔꯨꯝꯁꯤꯡ ꯆꯤꯠꯊꯍꯟꯗ ꯑꯃꯃꯝ ꯑꯇꯤꯌꯥꯗꯒꯤ ꯀꯦꯜꯂꯛꯏ ꯃꯥꯏꯀꯩ ꯇꯥꯛꯄ ꯈꯣꯡꯖꯣꯝ ꯅꯨꯕꯤ ꯑꯗꯨꯒ ꯑꯣꯟꯈꯤ ꯈꯨꯗꯛꯇ ꯁꯝꯗꯣꯟ ꯀꯌꯥ ꯑꯌꯥꯡꯕ ꯂꯥꯟꯉꯝꯒꯦ ꯈꯟꯅ ꯂꯥꯡꯒꯣꯏ ꯃꯥꯅ ꯑꯔꯣꯏꯕ ꯂꯃꯥꯏꯒꯤ ꯑꯔꯣꯏꯕ ꯄꯔꯦꯡꯅꯤ ꯅꯤꯡꯊꯤ ꯇꯨꯔꯦꯜ ꯇꯣꯔꯕꯥꯟꯗ ꯃꯆꯥ ꯀꯩꯒꯤ ꯅꯤꯡꯊꯧꯅ ꯃꯄꯥ ꯅꯣꯡꯁꯥ ꯅꯤꯡꯊꯧꯗ ꯌꯥꯏꯕꯤ ꯊꯋꯥꯏ ꯂꯧꯈꯤꯅꯤ ꯆꯦꯛꯁꯤꯜꯂꯨ ꯆꯦꯛꯁꯤꯜꯂꯨ ꯂꯣꯏꯖꯔꯦ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 62ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯅꯤꯁꯨꯕ ꯁꯩꯔꯦꯡ ꯑꯣꯏꯅ ꯂꯧꯈꯠꯆꯔꯦ ꯑꯁꯥꯝꯒꯤ ꯂꯥꯏꯁ꯭ꯔꯝ ꯈꯨꯟ ꯖꯥꯔꯤꯕꯣꯟꯗ ꯄꯣꯛꯆꯕꯤ ꯑꯦꯟ ꯏꯟꯗꯤꯔꯥ ꯁꯤꯡꯍꯣ ꯂꯩꯌꯣꯟ ꯍꯥꯏꯅꯁꯨ ꯃꯤꯌꯥꯝꯅ ꯁꯛꯈꯪꯅꯔꯤꯕꯤ ꯃꯦꯗꯥꯝ ꯅꯥꯎꯔꯦꯝ ꯑꯣꯡꯕꯤ ꯃꯣꯏꯔꯦꯡꯖꯝ ꯅꯤꯡꯉꯣꯜ ꯏꯟꯗꯤꯔꯥꯒꯤ ꯁꯩꯔꯦꯡ ꯄꯂꯦꯝ ꯃꯃꯥ ꯑꯃꯒꯤ ꯁꯩꯊꯥ ꯍꯥꯏꯅ ꯃꯤꯡꯊꯣꯜꯂꯕ ꯁꯩꯔꯦꯡ ꯑꯁꯤ ꯃꯦꯗꯥꯝ ꯑꯦꯟ ꯏꯟꯗꯤꯔꯥꯒꯤ ꯑꯄꯣꯛꯄꯒꯤ ꯃꯤꯡꯅ ꯅꯣꯡꯒꯥꯈ꯭ꯔꯕ ꯃꯣꯏꯔꯦꯡꯖꯝ ꯁꯪꯒꯣꯝ ꯕꯥꯕꯨ ꯍꯥꯏꯅ ꯀꯧꯏ ꯑꯄꯣꯛꯄꯤꯒꯤ ꯃꯤꯡꯅ ꯅꯣꯡꯒꯥꯈ꯭ꯔꯕꯤ ꯃꯣꯏꯔꯦꯡꯖꯝ ꯑꯣꯡꯕꯤ ꯍꯌꯥꯏ ꯀꯧꯏ ꯑꯗꯨꯒ ꯃꯄꯨꯔꯣꯏꯕꯒꯤ ꯃꯤꯡꯅ ꯅꯣꯡꯒꯥꯈ꯭ꯔꯕ ꯅꯥꯎꯔꯦꯝ ꯍꯔꯤꯀꯨꯃꯥꯔ ꯁꯤꯡꯍꯣ ꯍꯥꯏꯅ ꯀꯧꯏ ꯊꯧꯒꯜ ꯃꯔꯨꯞ ꯖꯥꯔꯤꯕꯣꯟ ꯈꯣꯔꯖꯩ ꯁꯤꯟꯊꯥꯂꯨꯞ ꯖꯥꯔꯤꯕꯣꯟ ꯃꯅꯤꯄꯨꯔꯤ ꯁꯥꯍꯤꯇ꯭य ꯄꯔꯤषꯠ ꯑꯁꯥꯝ ꯁꯣꯔꯠ ꯁ꯭ꯇꯣꯔꯤ ꯁꯣꯁꯥꯏꯇꯤ ꯏꯟꯗꯤꯌꯥ ꯂꯨꯞꯁꯤꯡ ꯑꯁꯤꯒ ꯃꯔꯤ ꯊꯝꯗꯨꯅ ꯃꯤꯌꯥꯝꯒꯤ ꯌꯥꯏꯐꯅꯕ ꯄꯥꯡꯊꯣꯛꯂꯤꯕꯤ ꯃꯦꯗꯥꯝꯅꯤ ꯃꯅꯤꯄꯨꯔꯤ ꯁꯥꯍꯤꯇ꯭य ꯄꯔꯤषꯠ ꯑꯁꯥꯝꯅ 2012 ꯏꯪꯗ ꯍꯦꯃꯥꯕꯇꯤ ꯁꯥꯍꯤꯇ꯭য ꯃꯅꯥ ꯄꯤꯗꯨꯅ ꯏꯀꯥꯏ ꯈꯨꯝꯅꯈ꯭ꯔꯕꯤ ꯃꯦꯗꯥꯝꯅꯤ ꯃꯦꯗꯥꯝꯒꯤ ꯁꯩꯔꯦꯡ ꯄꯂꯦꯝ ꯃꯃꯥ ꯑꯃꯒꯤ ꯁꯩꯊꯥ ꯍꯥꯏꯅ ꯃꯤꯡꯊꯣꯜꯂꯕ ꯁꯩꯔꯦꯡ ꯑꯁꯤꯕꯨ ꯄꯥꯊꯣꯛꯇꯨꯅ ꯇꯥꯍꯟꯕꯤꯔꯤꯕꯤ ꯅꯣꯡꯊꯣꯝꯕꯝ ꯅꯤꯡꯉꯣꯜ ꯏꯃꯣꯝꯍꯜ ꯄꯂꯦꯝ ꯃꯃꯥ ꯑꯃꯒꯤ ꯁꯩꯊꯥ ꯃꯆꯥ ꯀꯥꯏꯅꯔꯕ ꯊꯃꯣꯏꯅ ꯀꯔꯝꯅ ꯄꯨꯒꯅꯤ ꯑꯋꯥꯕ ꯀꯣꯛꯊꯣꯡ ꯃꯃꯥꯅ ꯃꯆꯥꯒꯤ ꯅꯨꯡꯁꯤꯕ ꯀꯥꯎꯕ ꯉꯝꯗꯦ ꯄꯣꯛꯄ ꯁꯤꯕ ꯇꯥꯏꯕꯪꯒꯤ ꯍꯧꯅꯁꯥꯅꯤ ꯍꯧꯅꯕꯤꯅꯤ ꯈꯪꯅ ꯈꯪꯅ ꯇꯦꯡꯊꯥꯔꯤ ꯄꯂꯦꯝꯅ ꯇꯠꯇꯅ ꯄꯤꯔꯥꯡ ꯁꯤꯟꯊꯔꯤ ꯀꯔꯝꯅ ꯀꯥꯎꯒꯅꯤ ꯃꯆꯥꯒꯤ ꯃꯩꯆꯥꯛ ꯊꯥ 10 ꯅꯥꯎꯄꯨꯗꯨꯅ ꯄꯣꯛꯆꯕ ꯃꯄꯥꯔꯤ ꯇꯥꯏꯕꯪ ꯃꯄꯨꯒꯤ ꯄꯨꯉꯝꯗ꯭ꯔꯕ ꯋꯥꯌꯦꯜꯅꯤ ꯈꯪꯍꯧꯗꯅ ꯈꯣꯡꯁꯥꯟꯈꯤꯕ ꯑꯔꯣꯏꯕ ꯂꯝꯕꯤꯗ ꯀꯥꯎꯕ ꯉꯝꯗꯦ ꯄꯂꯦꯝꯅ ꯃꯄꯥꯔꯤꯕꯨ ꯍꯨꯛꯇꯣꯛꯄ ꯉꯝꯗꯕ ꯋꯥꯌꯦꯜ ꯑꯣꯏꯈꯤꯕ ꯅꯤꯡꯁꯤꯡꯂꯤ ꯈꯣꯡꯊꯥꯡ ꯈꯨꯗꯤꯡ ꯈꯝꯕ ꯂꯩꯇꯅ ꯊꯤꯔꯕꯁꯨ ꯃꯆꯥꯕꯨ ꯅꯤꯡꯁꯤꯡꯖꯩ ꯐꯠꯇ꯭ꯔꯕꯁꯨ ꯐꯔꯕꯁꯨ ꯄꯥꯔꯤꯅꯤ ꯅꯨꯃꯤꯠ ꯊꯥꯅ ꯂꯩꯔꯤꯕ ꯃꯈꯩ ꯀꯥꯎꯕ ꯉꯝꯗꯦ ꯊꯥꯗꯣꯛ ꯉꯝꯗꯕ ꯃꯃꯥ ꯑꯣꯏꯕꯤꯒꯤ ꯄꯨꯛꯆꯦꯜꯅꯤ ꯃꯄꯨꯅ ꯄꯤꯊꯣꯔꯛꯂꯕ ꯊꯧꯖꯥꯜꯅꯤ ꯃꯃꯥ ꯑꯣꯏꯕꯤꯒꯤ ꯊꯃꯣꯏꯗ ꯅꯣꯡꯗꯝꯕꯅ ꯇꯝꯕꯤꯔꯛꯄꯅꯤ ꯀꯌꯥꯠ ꯀꯥꯏꯔꯕꯁꯨ ꯃꯄꯨꯅ ꯁꯦꯝꯕꯤꯕꯗ ꯃꯃꯥꯒꯤ ꯊꯃꯣꯏꯗꯗꯤ ꯃꯆꯥꯒꯤ ꯃꯆꯥꯅꯤ ꯄꯂꯦꯝ ꯃꯃꯥꯗꯤ ꯅꯥꯌꯣꯛ ꯅꯥꯎꯁꯦꯟꯕꯤꯅꯤ ꯌꯣꯛꯄꯤ ꯍꯩꯕ ꯃꯄꯨ ꯃꯥꯒꯤ ꯊꯧꯖꯥꯜꯅꯤ ꯂꯣꯏꯖꯔꯦ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 62ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯨꯝꯁꯨꯕ ꯁꯩꯔꯦꯡ ꯑꯣꯏꯅ ꯂꯧꯈꯠꯆꯔꯦ ꯑꯁꯥꯝꯒꯤ ꯍꯣꯖꯥꯏ ꯀꯧꯕ ꯂꯝꯗꯝꯗ ꯂꯩꯕꯤꯔꯤꯕꯤ ꯈꯣꯏꯔꯣꯝ ꯑꯣꯡꯕꯤ ꯐꯝꯗꯣꯝ ꯅꯤꯡꯉꯣꯜ ꯀꯣꯔꯨꯅꯥꯒꯤ ꯁꯩꯔꯦꯡ
Ima Manipur haina mingtholaba saireng ase saireng asibu pathoktuna tahan biribi khorom ongbi phamdom ningol corona masamak ꯂꯥꯟꯊꯣꯛꯆꯔꯤ ꯑꯩꯒꯤ ꯁꯩꯔꯦꯡ ꯑꯁꯤꯒꯤ ꯃꯃꯤꯡꯗꯤ ꯏꯃꯥ ꯃꯅꯤꯄꯨꯔ ꯍꯦ ꯏꯃꯥ ꯃꯅꯤꯄꯨꯔ ꯚꯥꯔꯠꯀꯤ ꯅꯣꯡꯄꯣꯛ ꯆꯤꯗꯥꯏꯗ ꯆꯤꯡꯅ ꯂꯦꯝꯅ ꯉꯥꯜꯂꯤꯕꯤ ꯄꯨꯝꯅꯃꯛꯇꯒꯤ ꯑꯊꯣꯏꯕꯤ ꯏꯃꯥꯅꯤ ꯃꯍꯧꯁꯥꯒꯤ ꯈꯨꯠꯁꯦꯝꯇꯅ ꯊꯜꯂꯕ ꯋꯥꯠꯇ ꯄꯥꯗꯕꯤ ꯏꯃꯥ ꯃꯅꯤꯄꯨꯔꯅꯤ ꯆꯤꯔꯣꯏ ꯆꯤꯡꯒꯤ ꯆꯤꯡꯃꯥꯏꯗ ꯆꯤꯔꯣꯏ ꯂꯤꯂꯤ ꯂꯩꯁꯥ ꯇꯝꯂꯤꯕꯤ ꯂꯣꯛꯇꯥꯛꯅ ꯃꯤꯡꯁꯦꯜ ꯑꯣꯏꯕ ꯏꯃꯥꯒꯤ ꯇꯝꯄꯥꯛꯇ ꯂꯩꯔꯤꯕ ꯂꯣꯛꯇꯥꯛ ꯂꯥꯏꯔꯦꯟꯕꯤꯒꯤ ꯃꯁꯥꯏꯒꯣꯟꯗ ꯍꯤꯡꯕꯒꯤ ꯂꯥꯟꯐꯝꯗ ꯂꯥꯟꯊꯦꯡꯅꯔꯤ ꯊꯋꯥꯏ ꯀꯌꯥꯒꯤ ꯄꯨꯛꯆꯥꯛ ꯄꯤꯔꯤ ꯃꯥꯂꯦꯝꯒꯤ ꯁꯥꯟꯅꯕꯨꯡ ꯀꯌꯥꯗ ꯅꯄꯥꯔꯤ ꯅꯃꯣꯝ ꯀꯌꯥꯅ ꯏꯃꯥꯒꯤ ꯃꯤꯡꯆꯠ ꯄꯨꯔꯛꯈꯤ ꯃꯥꯔꯖꯤꯡ ꯆꯤꯡꯒꯤ ꯆꯤꯡꯗꯣꯟꯒꯤ ꯏꯄꯨꯙꯧ ꯃꯥꯔꯖꯤꯡꯒꯤ ꯃꯨꯔꯇꯤꯅ ꯁꯒꯣꯜ ꯀꯥꯡꯖꯩꯒꯤ ꯍꯧꯔꯛꯐꯝꯅꯤ ꯇꯥꯛꯂꯔꯤ ꯃꯥꯂꯦꯝꯒꯤ ꯂꯩꯕꯥꯛꯁꯤꯡꯗ ꯀꯩꯕꯨꯜ ꯂꯝꯖꯥꯎꯒꯤ ꯁꯉꯥꯏꯅ ꯏꯃꯥ ꯃꯅꯤꯄꯨꯔꯕꯨ ꯃꯁꯛ ꯈꯪꯅꯔꯤ ꯃꯥꯂꯦꯝꯒꯤ ꯃꯤꯌꯥꯝꯅ ꯏꯃꯥꯕꯨ ꯁꯣꯟꯅꯔꯤ ꯏꯃꯥꯕꯨ ꯍꯟꯅ ꯍꯟꯅ ꯈꯨꯔꯨꯝꯖꯔꯤ ꯂꯣꯏꯖꯔꯤ APM Lairemi Channel na pangthokchariba saireng isi aiba thisi thauram masigi humpuni suba tangkakki saireng pathokpagi thauram masida mari suba saireng oina laukhatchare Assamgi hojai kauba lamdamda leibiribi khunai thaumi oja nongthombam mongolgi mamom ahal taurem ongbi nongthomam ningol nongmai laisnagi saireng ngasigi Manipur haina mingtholaba saireng ase chatkhiba nongsing 18 thachat nipan nisinganiga kunhomdoi ingda nongthombam library kam museum and publication na silangduna pangthokhiba humputra nipan raksuba khunai thaumi oja leikidraba nongthomo mongolgi mapok ningsing thauramgi saireng saidinaba thauramdasu pathokraba saireng amani saireng asibu pathoktuna tahan biribi taurem ongbi nongthombam ningol nongmai laisna masamak ꯑꯩꯒꯤ ꯁꯩꯔꯦꯡꯒꯤ ꯃꯃꯤꯡ ꯉꯁꯤꯒꯤ ꯃꯅꯤꯄꯨꯔ ꯃꯅꯤꯄꯨꯔꯒꯤ ꯉꯝꯈꯩ ꯀꯥꯏꯕ ꯌꯥꯔꯣꯏ ꯑꯄꯨꯟꯕꯒꯤ ꯁꯛꯇꯝ ꯃꯥꯡꯕ ꯌꯥꯔꯣꯏ ꯈꯣꯜꯂꯥꯎꯅꯤ ꯑꯄꯨꯟꯕꯒꯤ ꯃꯤꯇꯩ ꯃꯆꯥ ꯄꯨꯝꯅꯃꯛꯀꯤ ꯊꯃꯣꯏ ꯁꯣꯛꯅ ꯃꯥꯌꯣꯛꯅꯔꯤ ꯅꯤꯡꯍꯟꯅꯕ ꯂꯩꯇꯅ ꯏꯃꯥ ꯂꯩꯄꯥꯛ ꯃꯅꯤꯄꯨꯔ ꯅꯨꯡꯁꯤꯔꯕꯤ ꯃꯤꯇꯩ ꯂꯩꯕꯥꯛ ꯇꯨꯝꯄꯛ ꯃꯥꯡꯁꯤꯜꯂꯛꯂꯦ ꯎꯠ ꯑꯣꯟꯈ꯭ꯔꯦ ꯐꯖꯔꯕ ꯈꯨꯡꯒꯪ ꯀꯌꯥ ꯌꯨꯝ ꯀꯌꯥ ꯂꯝꯗꯝ ꯇꯥꯝꯅꯗꯒꯤ ꯏꯃꯥ ꯌꯦꯡꯕ ꯉꯝꯗ꯭ꯔꯦ ꯅꯆꯥ ꯑꯩꯈꯣꯏꯅ ꯇꯥꯕ ꯉꯝꯗ꯭ꯔꯦ ꯃꯤꯀꯞ ꯃꯤꯔꯥꯎꯈꯣꯜ ꯑꯋꯥ ꯃꯆꯥꯛ ꯀꯌꯥ ꯄꯨꯛꯆꯦꯜ ꯄꯤꯛꯄ ꯃꯄꯨꯛ ꯐꯠꯇꯕ ꯀꯨꯀꯤ ꯈꯨꯠꯂꯥꯏ ꯄꯥꯏꯕꯁꯤꯡꯅ ꯂꯥꯟꯖꯗ꯭ꯔꯕ ꯃꯤꯇꯩ ꯃꯆꯥ ꯀꯌꯥꯕꯨ ꯊꯋꯥꯏ ꯃꯥꯡꯍꯟꯕꯤꯈ꯭ꯔꯦ ꯏꯃꯥꯒꯤ ꯇꯝꯄꯥꯛꯇ ꯃꯤꯀꯞ ꯊꯣꯛꯄꯤꯔꯣ ꯏꯃꯥ ꯃꯇꯝ ꯌꯧꯗ꯭ꯔꯤꯕꯔꯥ ꯅꯆꯥꯁꯤꯡꯕꯨ ꯀꯟꯕꯤꯕ ꯌꯦꯛꯅꯕꯕꯨ ꯃꯥꯏꯊꯤꯕ ꯄꯤꯗꯨꯅ ꯄꯤꯕꯤꯔꯣ ꯏꯃꯥꯅ ꯊꯧꯅꯥ ꯌꯦꯡꯕꯤꯌꯨ ꯏꯃꯥ ꯃꯩꯔꯥ ꯄꯥꯏꯕꯤ ꯏꯃꯥꯁꯤꯡꯒꯤ ꯊꯧꯅꯥ ꯈ꯭ꯋꯥꯡꯗ ꯈ꯭ꯋꯥꯡꯖꯦꯠ ꯂꯥꯛꯇꯨꯅ ꯀꯣꯛꯇ ꯀꯣꯛꯁꯦꯠ ꯌꯦꯠꯇꯨꯅ ꯑꯍꯤꯡ ꯅꯨꯡꯊꯤꯜ ꯈꯪꯗꯅ ꯂꯥꯟꯊꯦꯡꯅꯔꯤ ꯏꯃꯥ ꯂꯩꯕꯥꯛꯄꯨ ꯉꯥꯛꯀꯅꯤ ꯏꯕꯨꯡ ꯏꯄ꯭ꯋꯥ ꯏꯆꯥꯁꯤꯡꯕꯨ ꯀꯟꯒꯅꯤ ꯃꯅꯤꯄꯨꯔꯒꯤ ꯉꯝꯈꯩ ꯀꯥꯏꯕ ꯌꯥꯔꯣꯏ ꯑꯄꯨꯟꯕꯒꯤ ꯁꯛꯇꯝ ꯃꯥꯡꯕ ꯌꯥꯔꯣꯏ ꯀꯔꯝꯅꯕꯨ ꯀꯥꯎꯔꯁꯤꯒꯦ ꯃꯦ ꯊꯥꯒꯤ ꯇꯥꯡ 3ꯗꯣ ꯃꯤꯒꯤ ꯋꯥꯌꯦꯜ ꯄꯥꯝꯗ꯭ꯔꯦ ꯂꯥꯏꯒꯤ ꯋꯥꯌꯦꯜ ꯆꯠꯊꯕꯤꯔꯣ ꯃꯩꯔꯥ ꯄꯥꯏꯕꯤ ꯏꯃꯥꯁꯤꯡꯕꯨ ꯂꯝꯖꯤꯡꯕꯤꯗꯨꯅ ꯀꯜꯍꯧꯔꯁꯤ ꯅꯤꯡꯊꯤꯔꯕꯤ ꯏꯃꯥ ꯂꯩꯄꯥꯛ ꯆꯤꯡꯂꯣꯟ 9ꯅ ꯀꯣꯏꯔꯤꯕꯤ ꯁꯪꯕꯥꯟꯅꯕꯤ ꯏꯃꯥ ꯃꯅꯤꯄꯨꯔ ꯈꯨꯔꯨꯝꯖꯩ ꯅꯆꯥꯅ ꯍꯟꯅ ꯍꯟꯅ ꯂꯣꯏꯖꯔꯤ APM Lairembi Channel na pangthokchariba saireng isi aiba thisi thauram masigi humpuga suba tangkakki saireng pathokpagi thauram masida manga suba saireng oina laukhatchare Assamgi Guwahati kauba lamdamgi Borbarida leibiriba Oja Kabrabam Joy Kumargi saireng imalona yaifari haina mingtolaba saireng asibu pathoktuna tahanjariba nongthonbam kamal isamak imalona yaifare nungsida imalon sakthokjai nungsijai pena ngangjai sonjai imalona
ꯌꯥꯏꯐꯔꯦ ꯅꯨꯃꯤꯠꯁꯤꯅ ꯅꯤꯡꯁꯤꯡꯍꯜꯂꯤ ꯏꯃꯥꯂꯣꯟ ꯉꯥꯡꯗꯕ ꯌꯥꯗꯦ ꯃꯤꯔꯣꯜ ꯉꯥꯡꯂꯒ ꯀꯥꯟꯅꯗꯦ ꯏꯃꯥꯂꯣꯟꯅ ꯌꯥꯏꯐꯔꯦ ꯇꯨꯡꯗ ꯍꯧꯒꯠꯂꯛꯂꯤꯕ ꯏꯆꯥꯁꯤꯡ ꯏꯅꯥꯎꯁꯤꯡ ꯃꯤꯒꯤ ꯃꯃꯥꯗ ꯏꯃꯥ ꯀꯧꯕ ꯌꯥꯗꯕꯅꯤ ꯈꯨꯝꯂꯛꯑꯣꯏ ꯏꯃꯥꯂꯣꯟꯅ ꯌꯥꯏꯐꯔꯦ ꯂꯣꯟꯅ ꯏꯃꯥꯅꯤ ꯃꯌꯦꯛꯅ ꯏꯄꯥꯅꯤ ꯏꯃꯥ ꯏꯄꯥ ꯃꯁꯛ ꯈꯪꯉꯁꯤ ꯏꯃꯥꯂꯣꯟꯅ ꯌꯥꯏꯐꯔꯦ ꯂꯣꯏꯖꯔꯦ